ꯑꯗꯨꯗꯒꯤ ꯌꯣꯡꯆꯥꯛꯀ ꯍꯋꯥꯏꯟꯕꯤꯒ ꯏꯔꯣꯜꯂꯦ ꯍꯋꯥꯏ ꯃꯇꯨꯝꯁꯤ ꯂꯩ ꯏꯃꯥꯒꯤꯅ ꯉꯁꯤ ꯉꯥ ꯊꯣꯡꯉꯦꯀꯣ ꯑꯗꯨꯅ ꯍꯥꯏꯗꯤ ꯌꯦꯟ ꯆꯥꯗ꯭ꯔꯕꯅꯤꯅ ꯑꯗꯣ ꯃꯌꯥꯝ ꯌꯦꯡꯕꯗ ꯅꯨꯡꯉꯥꯏꯇꯕꯅꯤ ꯍꯥꯏꯗꯤ ꯆꯤꯟꯕꯅꯤꯅ ꯃꯐꯝꯁꯦ ꯈꯤꯇꯪ ꯀꯩꯅꯣ ꯇꯧꯔꯦꯀꯣ ꯐꯝꯕꯗ ꯑꯗꯣ ꯆꯥꯔꯁꯤ ꯃꯥꯗꯨꯗꯤꯀꯣ ꯂꯥꯏ ꯊꯥꯗꯣꯛꯑꯦ ꯅꯠꯇ꯭ꯔꯣ ꯏꯃꯥ ꯑꯩꯗꯤ ꯌꯦꯟ ꯊꯣꯡꯕ ꯌꯥꯝ ꯆꯥꯔꯒꯦꯀꯣ ꯃꯌꯥꯝ ꯑꯗꯨ ꯉꯥꯍꯩ ꯊꯣꯡꯕꯅꯦ ꯉꯥꯍꯩ ꯊꯣꯡꯕ ꯆꯥꯕꯤꯌꯣꯅ ꯍꯥꯏꯕꯗꯣ ꯏꯃꯥꯏ ꯉꯥꯍꯩ ꯑꯣꯏꯅ ꯊꯣꯡꯉꯕꯅꯤꯀꯣ ꯉꯥꯍꯩꯅꯦ ꯍꯋꯥꯏ ꯊꯔꯥꯛꯀ ꯑꯂꯨꯒ ꯊꯣꯡꯉꯦ ꯉꯁꯤ ꯍꯥꯎꯋꯦ ꯏꯃꯥ ꯏꯃꯥꯏꯗꯤ ꯍꯥꯎꯋꯦ ꯌꯥꯝ ꯍꯥꯎꯋꯦ ꯍꯪꯒꯥꯝꯁꯨ ꯃꯍꯤ ꯍꯥꯞꯇ꯭ꯔꯦ ꯍꯥꯎꯋꯦ ꯏꯟꯖꯥꯡꯗꯣ ꯍꯥꯎꯋꯤꯗ ꯂꯣꯏꯅ ꯍꯥꯎꯋꯦ ꯍꯪꯒꯥꯝ ꯌꯥꯝ ꯍꯥꯎꯋꯤꯗ ꯑꯩꯈꯣꯏꯅꯦ ꯌꯥꯝ ꯅꯛꯑꯦ ꯅꯨꯡꯁꯥꯗ ꯍꯧꯕꯁꯨ ꯍꯥꯎꯕ ꯍꯦꯜꯂꯦ ꯃꯌꯥꯝ ꯑꯗꯣ ꯏꯃꯥꯅ ꯍꯥꯏꯗꯤ ꯆꯥꯛ ꯌꯥꯝꯃꯦꯅ ꯑꯗꯨꯝ ꯍꯥꯏꯕꯤꯔꯛꯄꯗꯣ ꯑꯩꯒꯤꯁꯨ ꯑꯗꯣ ꯑꯩꯈꯣꯏ ꯃꯌꯥꯝ ꯀꯦꯃꯦꯔꯥ ꯃꯃꯥꯡꯗ ꯍꯥꯏꯗꯤ ꯈꯤꯇꯪ ꯆꯥꯔꯒ ꯃꯇꯨꯡ ꯃꯌꯥꯝ ꯆꯥꯕ ꯇꯧꯖꯗꯦꯀꯣ ꯑꯁꯦꯡꯕꯅꯤ ꯑꯩꯈꯣꯏ ꯆꯥꯖꯔꯤꯁꯦ ꯍꯥꯏꯗꯤ ꯀꯦꯃꯦꯔꯥ ꯃꯃꯥꯡꯗ ꯈꯤꯇꯪ ꯆꯥꯁꯟꯅꯔꯒ ꯍꯥꯏꯗꯤ ꯇꯧꯅꯖꯗꯦꯀꯣ ꯉꯁꯤꯅ ꯑꯃꯨꯛ ꯍꯦꯟꯈ꯭ꯔꯦ ꯆꯥꯛꯁꯦ ꯌꯥꯝꯕꯅꯤꯅ ꯍꯥꯞꯄꯝꯃꯤꯁꯦ ꯉꯁꯤ ꯏꯃꯥ ꯉꯁꯥꯏ ꯑꯌꯨꯛꯀꯤ ꯍꯤꯡꯒꯣꯜ ꯊꯝꯕ ꯁꯨꯏꯌꯦ ꯊꯕꯛ ꯁꯨꯕꯗꯨꯗ ꯑꯩꯅ ꯉꯁꯤ ꯍꯦꯜꯍꯜꯂꯝꯃꯦ ꯈꯔ ꯉꯁꯤ ꯁꯨꯕ ꯍꯦꯜꯂꯒ ꯍꯦꯛꯇ ꯉꯁꯤ ꯍꯦꯟꯕ ꯌꯥꯄꯣꯟꯇꯦ ꯍꯣꯔꯦꯟꯗꯩꯗꯤ ꯌꯥꯝ ꯊꯨꯔꯅꯤ ꯍꯥꯏꯗꯤ ꯌꯥꯝꯕꯩꯁꯨ ꯆꯥꯡ ꯑꯃ ꯂꯩꯗꯅ ꯅꯨꯡꯇꯤꯒꯤ ꯈꯔ ꯍꯦꯟꯅ ꯍꯦꯟꯒꯠꯄ ꯃꯥꯟꯕ ꯉꯁꯤꯁꯦ ꯍꯥꯎꯕ꯭ꯔꯥ ꯑꯩꯁꯨ ꯍꯥꯎꯋꯦ ꯍꯥꯎꯋꯦ ꯌꯣꯡꯆꯥꯛ ꯏꯔꯣꯟꯕꯁꯤꯁꯨ ꯂꯣꯛꯂꯩ ꯍꯥꯞꯄꯅꯤꯅ ꯃꯅꯝ ꯅꯨꯡꯁꯤ ꯌꯣꯡꯆꯥꯛ ꯃꯔꯨ ꯈꯔ ꯌꯥꯎꯔꯦ ꯌꯥꯎꯋꯦ ꯌꯣꯡꯆꯥꯛꯁꯦ ꯍꯥꯎꯋꯦꯀꯣ ꯍꯥꯎꯋꯦ ꯍꯥꯏꯗꯤ ꯑꯈꯥꯕꯒ ꯌꯥꯎꯕꯗꯣ ꯑꯄꯛꯄ ꯌꯥꯎꯗꯦ ꯁꯤꯅ ꯑꯐꯛꯄꯁꯨ ꯇꯧꯗꯦ ꯍꯟꯗꯛꯀꯤ ꯆꯥꯔꯤꯁꯤꯡꯁꯦ ꯑꯐꯛꯄꯁꯨ ꯌꯥꯎꯗ꯭ꯔꯤ ꯑꯁꯨꯝ ꯍꯥꯎꯋꯦ ꯑꯈꯥꯕꯁꯨ ꯌꯥꯎꯗ꯭ꯔꯤ ꯆꯥꯛ ꯆꯥꯔꯤ ꯍꯥꯎꯋꯦ loşana koydum. Yapma.